ꯃꯅꯤꯄꯨꯔꯤ ꯋꯥꯔꯤ ꯍꯥꯏꯔꯤꯕ ꯌꯨꯇꯨꯕ ꯆꯦꯅꯦꯜ ꯑꯁꯤꯅ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ. ꯉꯁꯤ ꯂꯝꯇꯥꯒꯤ ꯑꯍꯥꯟꯕ ꯊꯥꯡꯖ ꯑꯩꯈꯣꯏꯒꯤ ꯂꯥꯏ ꯅꯨꯃꯤꯠ ꯁꯤꯒ ꯃꯔꯤ ꯂꯩꯅꯅ ꯃꯌꯥꯝꯗ ꯌꯥꯏꯐ ꯃꯪꯒꯣꯜꯁꯨ ꯄꯤꯖꯔꯤ. ꯁꯣꯏꯉꯥꯝ ꯌꯥꯎꯗꯕ ꯇꯧꯔꯨ ꯊꯕꯛ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯅ ꯊꯝꯖꯒꯦ ꯑꯍꯥꯟꯕꯗ. ꯑꯗꯨꯒ ꯆꯦꯅꯦꯜ ꯑꯁꯤꯗ ꯂꯛꯀꯤ ꯗ꯭ꯔꯣ ꯇꯧꯅꯦꯅ ꯂꯥꯎꯊꯣꯛꯆꯈꯤꯕꯗꯨ ꯍꯌꯦꯡ ꯃꯥꯔꯆꯀꯤ ꯗꯦꯠ 1 ꯍꯥꯏꯔꯤꯕ ꯅꯨꯃꯤꯠ ꯑꯁꯤꯗ ꯇꯧꯒꯅꯤ ꯍꯥꯏꯅ ꯂꯥꯎꯊꯣꯛꯆꯈꯤꯕ ꯂꯛꯀꯤ ꯗ꯭ꯔꯣ ꯑꯗꯨ ꯁꯨꯡꯁꯣꯏ ꯁꯣꯏꯗꯅ ꯄꯥꯡꯊꯣꯛꯆꯔꯒꯅꯤ. ꯑꯗꯨꯅ ꯁꯣꯝꯒꯤ ꯐ꯭ꯔꯦꯟ ꯁꯔꯀꯜꯁꯤꯡꯗ ꯍꯥꯟꯅ ꯍꯥꯏꯖꯈꯤꯕꯒꯤ ꯃꯇꯨꯡ ꯏꯟꯅ ꯃꯥꯔꯆꯁꯤ ꯌꯧꯗ꯭ꯔꯤꯉꯩꯗ ꯐꯦꯕꯋꯥꯔꯤꯒꯤ ꯑꯔꯣꯏꯕ ꯍꯥꯏꯕꯅꯤ. ꯑꯗꯨꯅ ꯉꯁꯤꯒꯤ ꯗꯦꯠ 29ꯒꯤ ꯍꯣꯔꯦꯟ ꯄꯨꯡ 12 ꯇꯥꯔꯝꯗꯥꯏ ꯍꯥꯏꯇꯥꯔꯦ, 11:50 ꯍꯥꯏꯕ ꯇꯥꯔꯦ, ꯁꯤꯐꯧꯒꯤ ꯃꯅꯨꯡꯗ ꯁꯕꯁꯀ꯭ꯔꯥꯏꯞ ꯇꯧꯕꯤꯔꯛꯄ ꯑꯗꯨꯒ ꯂꯥꯏꯛ ꯅꯝꯕꯤꯔꯛꯄ ꯑꯗꯨꯒ ꯀꯃꯦꯟ ꯄꯨꯟꯅ ꯁꯕꯁꯀ꯭ꯔꯥꯏꯞ ꯇꯧꯕꯅꯦ, ꯂꯥꯏꯛꯅꯦ, ꯀꯃꯦꯟꯅꯦ ꯇꯧꯔꯛꯄ ꯀꯔꯝꯕ ꯋꯥꯔꯤꯗ ꯍꯥꯏꯕ ꯃꯇꯝꯗ ꯚꯦꯂꯦꯟꯇꯥꯏꯟ ꯗꯦ ꯍꯥꯏꯔꯤꯕ ꯋꯥꯔꯤꯁꯤꯗ ꯇꯧꯕꯤꯔꯛꯄꯉꯩꯗꯣ ꯑꯗꯨꯒꯤ ꯂꯤꯁꯇꯣ ꯑꯩꯅ ꯍꯣꯔꯦꯟ ꯅꯨꯡꯗꯥꯡ ꯂꯥꯎꯊꯣꯛꯆꯔꯅꯤ. ꯂꯤꯁꯇꯣ ꯁꯦꯝꯕ ꯂꯣꯏꯁꯤꯟꯖꯔꯛꯑꯦ. ꯃꯤꯒꯤ ꯂꯤꯁꯉꯩꯗꯣ ꯍꯣꯔꯦꯟ ꯅꯨꯡꯗꯥꯡ ꯂꯥꯎꯊꯣꯛꯆꯔꯛꯑꯒꯦ. ꯑꯗꯨꯗꯨꯒ ꯁꯣꯝꯒꯤ ꯐ꯭ꯔꯦꯟ ꯁꯔꯀꯜꯁꯤꯡꯗ ꯇꯧꯒꯅꯤ ꯍꯥꯏꯅ ꯄꯥꯡꯊꯣꯛꯀꯅꯤ ꯍꯥꯏꯅ ꯍꯥꯏꯈꯤꯕ ꯂꯛꯀꯤ ꯗ꯭ꯔꯣꯁꯦ ꯃꯌꯥꯝꯒꯤ ꯀꯃꯦꯟ ꯇꯥꯖꯅꯤꯡꯉꯤ. ꯂꯥꯏꯚ ꯑꯣꯏꯅ ꯂꯣꯇ꯭ꯔꯤꯁꯤ ꯑꯣꯠꯄ ꯄꯥꯝꯕꯤꯕ꯭ꯔꯥ, ꯅꯠꯇ꯭ꯔꯒ ꯀꯣꯟꯅ ꯚꯤꯗꯤꯑꯣ ꯑꯣꯏꯅ ꯂꯛꯀꯤ ꯗ꯭ꯔꯣ ꯇꯧꯕꯒꯤꯁꯦ ꯊꯥꯒꯠꯂꯛꯄ ꯄꯥꯝꯕ꯭ꯔꯥ? ꯑꯄꯥꯝꯕꯗꯨ ꯀꯃꯦꯟꯗ ꯊꯝꯕꯤꯔꯝꯃꯣꯅ ꯍꯥꯏꯖꯒꯦ. ꯃꯌꯥꯝꯅ ꯂꯥꯏꯚ ꯑꯣꯏꯅ ꯑꯣꯠꯄ ꯄꯥꯝꯕꯤꯕ ꯇꯥꯔꯒꯗꯤ ꯑꯩ ꯍꯌꯦꯡ ꯑꯌꯨꯛ ꯐꯥꯎꯇ ꯑꯣꯠꯀꯗꯕ ꯄꯨꯡ ꯃꯁꯤꯡꯗꯣ ꯃꯌꯥꯝꯒꯤ ꯁꯤꯒꯤ ꯌꯨꯇꯨꯕ ꯆꯦꯅꯦꯜꯒꯤ ꯏꯁꯇꯣꯔꯤꯁꯤꯗ ꯄꯨꯡ ꯃꯁꯤꯡꯗꯣ ꯄꯤꯊꯣꯛꯆꯔꯛꯀꯦ. ꯑꯗꯨꯗ ꯃꯌꯥꯝꯅ ꯂꯥꯏꯚ ꯑꯣꯏꯅ ꯄꯥꯝꯕꯤꯔꯒꯅ ꯂꯥꯏꯚ ꯊꯥꯔꯒ ꯂꯣꯇ꯭ꯔꯤꯁꯤ ꯑꯣꯠꯄ ꯑꯃ, ꯅꯠꯇ꯭ꯔꯒꯅ ꯑꯩꯅ ꯇꯣꯉꯥꯟꯅ ꯂꯣꯇ꯭ꯔꯤꯁꯦ ꯇꯧꯈꯤꯕꯒꯤ ꯚꯤꯗꯤꯑꯣꯁꯦ ꯅꯝꯃꯒ ꯀꯣꯟꯅ ꯃꯌꯥꯝꯗ ꯊꯥꯒꯠꯂꯛꯄ ꯑꯃ. ꯂꯥꯏꯚ ꯑꯣꯏꯅ ꯄꯥꯝꯕꯤꯕ ꯍꯥꯏꯇꯥꯔꯦ, ꯑꯩ ꯃꯌꯥꯝꯒꯤ ꯀꯃꯦꯟ ꯄꯥꯝꯖꯩ. ꯇꯧꯒꯗꯧꯔꯤꯕ ꯊꯕꯛꯁꯦ ꯃꯤ ꯑꯃ ꯑꯅꯤꯒꯤ ꯈꯛꯇꯪꯗꯤ ꯌꯥꯗꯕꯅꯤꯅ. ꯑꯗꯨꯒ ꯊꯝꯃꯤꯕꯁꯦ ꯂꯛꯀꯤ ꯗ꯭ꯔꯣꯁꯦ ꯑꯅꯤꯅꯤ. ꯃꯌꯥꯝꯗꯒꯤ ꯂꯛꯀꯤ ꯄꯥꯔꯁꯟ ꯑꯃ ꯈꯜꯂꯕ ꯃꯇꯨꯡꯗ ꯑꯩꯅ ꯑꯃꯨꯛꯀꯁꯨ ꯍꯟꯅ ꯍꯥꯏꯖꯔꯤ, ꯁꯣꯝꯅ ꯄꯤꯕꯤꯔꯤꯕ ꯀꯃꯦꯟꯁꯤꯡꯗꯣ ꯑꯗꯨꯗꯩꯗ ꯑꯇꯣꯞꯄ ꯁꯣꯝꯒꯤ ꯐ꯭ꯔꯦꯟ ꯁꯔꯀꯜꯁꯤꯡꯅ ꯂꯥꯏꯛ ꯅꯝꯕꯤꯔꯛꯄ, ꯑꯗꯨꯗ ꯃꯁꯤꯡ ꯌꯥꯝꯕꯤ ꯇꯥꯟꯅꯕꯒꯤ ꯑꯃꯁꯨ ꯍꯥꯞꯆꯕꯅꯤ. ꯑꯗꯨꯅ ꯃꯁꯤꯡ ꯌꯥꯝꯕ ꯃꯤ 3 ꯈꯟꯒꯠꯆꯒꯅꯤ. ꯍꯥꯏꯔꯤꯕ ꯏꯁꯥꯅ ꯄꯤꯕ ꯀꯃꯦꯟꯗꯨꯗ ꯂꯥꯏꯛ ꯌꯥꯝꯅ ꯅꯝꯕ ꯃꯤ 3 ꯈꯟꯒꯅꯤ. ꯃꯌꯥꯝ ꯌꯥꯎꯔꯝ ꯇꯥꯔꯒꯁꯨ ꯍꯦꯟꯅ ꯌꯥꯝꯕ ꯃꯤ 3 ꯈꯟꯒꯅꯤ. ꯍꯥꯏꯔꯤꯕ ꯃꯤ 3ꯁꯤꯒꯤ ꯂꯣꯇ꯭ꯔꯤ ꯑꯃ, ꯑꯅꯤꯁꯨꯕꯒꯤ ꯂꯣꯇ꯭ꯔꯤ ꯑꯣꯏꯅ ꯇꯧꯒꯅꯤ. ꯍꯥꯏꯔꯤꯕ ꯂꯣꯇ꯭ꯔꯤꯁꯤꯗ ꯑꯗꯨꯒ ꯂꯣꯇ꯭ꯔꯤꯒꯤ ꯔꯤꯖꯜꯁꯤꯁꯨ ꯑꯗꯨꯝ ꯑꯊꯨꯕꯗ ꯂꯥꯎꯊꯣꯔꯛꯀꯅꯤ. ꯂꯣꯇ꯭ꯔꯤꯁꯦ ꯍꯌꯦꯡ ꯑꯣꯠꯀꯗꯕꯅꯤꯅ ꯔꯤꯖꯜꯁꯨ ꯍꯌꯦꯡ ꯂꯥꯎꯊꯣꯛꯀꯅꯤ. ꯑꯗꯨꯅ ꯃꯌꯥꯝꯅ ꯁꯣꯝꯒꯤ ꯐ꯭ꯔꯦꯟ ꯁꯔꯀꯜꯁꯤꯡꯗ ꯍꯥꯏꯔꯤꯕ ꯄꯥꯎ ꯑꯁꯤ, ꯂꯥꯏꯚ ꯊꯥꯔꯤꯕꯁꯤ ꯁꯤꯌꯥꯔ ꯇꯧꯕꯤꯌꯣ ꯑꯅ ꯍꯥꯏꯖꯒꯦ. ꯑꯗꯨꯒ ꯍꯣꯔꯦꯟ ꯅꯨꯡꯗꯥꯡ ꯄꯨꯡ 7ꯐꯧꯒꯤ ꯃꯅꯨꯡꯗ ꯁꯣꯝꯒꯤ ꯃꯤꯡꯗꯣ ꯌꯥꯎꯗꯦ ꯆꯦꯛ ꯇꯧꯕꯤꯌꯣ. ꯑꯩ ꯂꯤꯁꯁꯤꯡꯗꯣ ꯁꯦꯝꯕꯗꯤ ꯂꯣꯏꯁꯤꯜꯂꯛꯑꯦ. ꯌꯥꯎꯕ꯭ꯔꯥ ꯌꯥꯎꯗꯕ꯭ꯔꯥ ꯑꯗꯨꯝ ꯃꯨꯟꯅ ꯆꯦꯛ ꯇꯧꯕꯤꯔꯣ. ꯄꯥꯔꯇꯤꯁꯤꯄꯦꯠ ꯇꯧꯒꯗꯕ ꯂꯤꯁꯉꯩꯗꯣ ꯑꯩ ꯍꯣꯔꯦꯟ ꯅꯨꯡꯗꯥꯡ ꯄꯨꯡ 7ꯐꯧꯒꯤ ꯃꯅꯨꯡꯗ ꯃꯌꯥꯝꯗꯁꯨ ꯁꯣꯏꯗꯅ ꯊꯝꯖꯒꯦ ꯍꯥꯏꯕꯁꯤ ꯍꯥꯏꯖꯔꯒ ꯑꯩꯒꯤ ꯂꯥꯏꯚꯁꯤ ꯃꯇꯥꯡ ꯑꯁꯤꯗ ꯂꯣꯏꯁꯤꯟꯖꯒꯦ. ꯑꯗꯨꯒ ꯑꯔꯣꯏꯕꯗ ꯀꯃꯦꯟꯗ ꯂꯣꯇ꯭ꯔꯤ ꯑꯣꯠꯄꯁꯦ ꯂꯥꯏꯚ ꯑꯣꯏꯅ ꯄꯥꯝꯕꯤꯕ꯭ꯔꯥ, ꯅꯠꯇ꯭ꯔꯒ ꯚꯤꯗꯤꯑꯣ ꯑꯣꯏꯅ ꯀꯣꯟꯅ ꯑꯞꯂꯣꯗ ꯇꯧꯕ ꯄꯥꯝꯕꯤꯕ꯭ꯔꯥꯁꯦ ꯃꯌꯥꯝ ꯀꯃꯦꯟꯗ ꯑꯣꯏꯅ ꯊꯝꯕꯤꯔꯝꯃꯣ. ꯊꯦꯡꯛ ꯌꯨ ꯐꯣꯔ ꯋꯥꯆꯤꯡ ꯃꯥꯏ ꯂꯥꯏꯚ.